ꯆꯨꯔꯆꯥꯟꯄꯨꯔꯒꯤ ꯃꯤꯇꯩꯁꯤꯡꯅ ꯈꯨꯟꯗꯥꯔꯤꯕ ꯇꯣꯔꯕꯨꯡ ꯕꯪꯒ꯭ꯂꯥꯗ ꯂꯩꯔꯤꯕ ꯃꯤꯇꯩꯒꯤ ꯌꯨꯝꯁꯤꯡꯗ ꯀꯨꯀꯤꯁꯤꯡꯅ ꯆꯪꯗꯨꯅ ꯄꯣꯠ ꯆꯩ ꯍꯨꯔꯥꯟꯕꯒꯤ ꯊꯕꯛ ꯂꯦꯞꯄ ꯂꯩꯇꯅ ꯆꯠꯊꯕꯗ CRPFꯁꯤꯡꯅ ꯀꯔꯤꯁꯨ ꯍꯥꯏꯗ꯭ꯔꯦ꯫ ꯆꯨꯔꯆꯥꯟꯄꯨꯔ ꯗꯤꯁꯇ꯭ꯔꯤꯛꯀꯤ ꯃꯤꯇꯩꯁꯤꯡꯅ ꯈꯨꯟꯗꯥꯔꯝꯕ ꯃꯤ ꯂꯩꯅꯗ꯭ꯔꯕ ꯌꯨꯝꯁꯤꯡ ꯉꯥꯛ ꯁꯦꯟꯕꯒꯤ ꯊꯕꯛ ꯆꯠꯊꯔꯤꯕ CRPFꯀꯤ ꯄꯥꯔꯁꯅꯦꯜꯁꯤꯡ ꯃꯃꯤꯡꯇꯒꯤ ꯑꯣꯏꯅ ꯃꯐꯝ ꯉꯥꯛ ꯁꯦꯟꯕꯒꯤ ꯊꯕꯛ ꯆꯠꯊꯕꯒꯨꯝ ꯇꯧꯔꯦ꯫ ꯀꯨꯀꯤꯁꯤꯡꯅ ꯃꯩ ꯊꯥꯗꯣꯛꯈ꯭ꯔꯕ ꯑꯃꯗꯤ ꯊꯨꯒꯥꯏꯈ꯭ꯔꯕ ꯃꯤ ꯂꯩꯅꯗ꯭ꯔꯕ ꯃꯤꯇꯩꯁꯤꯡꯒꯤ ꯌꯨꯝꯁꯤꯡꯗ ꯀꯨꯀꯤ ꯃꯆꯥꯁꯤꯡꯅ ꯆꯪꯅꯤꯡꯕ ꯃꯇꯝꯗ ꯃꯅꯤꯡ ꯇꯝꯅ ꯆꯪꯕꯒ ꯂꯣꯏꯅꯅ ꯌꯨꯝꯁꯤꯡ ꯑꯗꯨꯗ ꯂꯩꯔꯝꯕ ꯑꯄꯥꯝꯕ ꯄꯣꯠ ꯆꯩꯁꯤꯡ ꯍꯨꯔꯥꯟꯗꯨꯅ ꯄꯨꯕꯒꯤ ꯊꯕꯛ ꯆꯠꯊꯕꯗ CRPFꯀꯤ ꯀꯥꯡꯕꯨꯅ ꯐ꯭ꯔꯤ ꯊꯥꯗꯨꯅ ꯊꯝꯕꯒ ꯆꯞ ꯃꯥꯟꯅꯔꯦ ꯍꯥꯏꯔꯦ꯫ ꯍꯤꯔꯝ ꯑꯁꯤꯒꯤ ꯃꯇꯥꯡꯗ ꯄꯥꯎꯆꯦ ꯑꯁꯤꯅ ꯍꯧꯖꯤꯛ ꯑꯣꯏꯔꯤꯕ ꯇꯣꯔꯕꯨꯡ ꯕꯪꯒ꯭ꯂꯥꯒꯤ ꯐꯤꯕꯝ ꯌꯦꯡꯁꯤꯜꯂꯨꯕ ꯃꯇꯝꯗ, ꯃꯤ ꯂꯩꯅꯗ꯭ꯔꯕ ꯌꯨꯝꯁꯤꯡꯗ ꯀꯨꯀꯤ ꯃꯆꯥꯁꯤꯡꯅ ꯆꯪꯁꯤꯟꯗꯨꯅ ꯄꯣꯠ ꯆꯩ ꯍꯣꯟꯗꯣꯛ ꯍꯣꯟꯖꯤꯟ ꯇꯧꯕ, ꯌꯨꯝꯒꯤ ꯁꯔꯨꯛꯁꯤꯡꯗꯒꯤ ꯖꯤꯡꯒ ꯌꯥꯎꯅ ꯄꯣꯠ ꯆꯩꯁꯤꯡ ꯐꯛꯄ, ꯏꯪꯈꯣꯜꯗ ꯍꯧꯕ ꯃꯅꯥ ꯃꯁꯤꯡ ꯍꯦꯛꯄ ꯑꯃꯗꯤ ꯌꯣꯡꯆꯥꯛ ꯄꯥꯝꯕꯤ ꯐꯥꯎꯕ ꯀꯥꯗꯨꯅ ꯍꯦꯛꯄꯒꯤ ꯐꯤꯕꯝ ꯃꯌꯦꯛ ꯁꯦꯡꯅ ꯎꯔꯛꯈꯤ꯫ ꯌꯥꯝꯅ ꯉꯛꯂꯤꯕꯗꯤ, ꯃꯐꯝ ꯑꯗꯨꯕꯨ ꯉꯥꯛ ꯁꯦꯜꯂꯤꯕ 193ꯁꯨꯕ CRPFꯀꯤ ꯀꯥꯡꯕꯨꯅ ꯇꯣꯔꯕꯨꯡ ꯕꯪꯒ꯭ꯂꯥꯒꯤ ꯑꯀꯣꯏꯕ ꯃꯐꯝꯁꯤꯡꯗ ꯀꯨꯀꯤꯁꯤꯡꯅ ꯆꯪꯗꯨꯅ ꯄꯣꯠ ꯆꯩ ꯍꯨꯔꯥꯟꯕ ꯃꯇꯝꯗ ꯑꯊꯤꯡꯕ ꯑꯃꯠꯇ ꯄꯤꯗꯅ ꯂꯩꯔꯝꯕ ꯍꯛꯊꯦꯡꯅꯅ ꯎꯕ ꯐꯪꯂꯛꯈꯤ꯫ ꯌꯦꯡꯁꯤꯟ ꯈꯣꯡꯆꯠ ꯑꯗꯨꯗ ꯇꯣꯔꯕꯨꯡ ꯕꯪꯒ꯭ꯂꯥꯒꯤ ꯑꯀꯣꯏꯕ ꯅꯥꯛ ꯌꯦꯠꯇ ꯈꯨꯟꯗꯥꯔꯤꯕ ꯍꯥꯂꯣꯏꯈꯣꯄꯤ, ꯁꯍꯦꯟꯖꯥꯡ, ꯀꯥꯄꯥꯔꯪ ꯑꯃꯁꯨꯡ ꯕꯨꯡꯃꯣꯂꯣꯝꯗꯒꯤ ꯂꯥꯛꯄ ꯀꯨꯀꯤꯁꯤꯡꯅ ꯄꯣꯠ ꯆꯩ ꯍꯨꯔꯥꯟꯕꯒꯤ ꯊꯕꯛ ꯑꯗꯨ ꯏꯇꯠ ꯇꯠꯇꯅ ꯆꯠꯊꯕꯅꯤ ꯍꯥꯏꯔꯦ꯫ ꯃꯦ 3ꯗꯒꯤ ꯍꯧꯔꯛꯈꯤꯕ ꯀꯥꯡꯂꯨꯞꯀꯤ ꯏꯔꯥꯡ ꯃꯅꯨꯡꯗ ꯇꯣꯔꯕꯨꯡ ꯕꯪꯒ꯭ꯂꯥꯗ ꯀꯨꯀꯤꯁꯤꯡꯅ ꯃꯩ ꯊꯥꯈ꯭ꯔꯕ ꯇꯥꯇꯥ ꯇ꯭ꯔꯛ ꯑꯃ ꯀꯨꯀꯤꯁꯤꯡꯅ ꯃꯆꯦꯠ ꯃꯆꯦꯠ ꯐꯛꯇꯨꯅ ꯄꯨꯕꯗ ꯒꯥꯔꯤ ꯑꯗꯨꯒꯤ ꯑꯌꯥꯝꯕ ꯁꯔꯨꯛ ꯂꯣꯏꯁꯤꯟꯈ꯭ꯔꯦ꯫ ꯑꯣꯏꯔꯛꯂꯤꯕ ꯐꯤꯕꯝ ꯑꯁꯤꯗ ꯃꯔꯤ ꯂꯩꯅꯕꯁꯤꯡꯅ ꯑꯊꯨꯕ ꯃꯇꯝꯒꯤ ꯃꯅꯨꯡꯗ ꯃꯤꯠꯌꯦꯡ ꯆꯪꯗ꯭ꯔꯕꯗꯤ ꯇꯣꯔꯕꯨꯡ ꯕꯪꯒ꯭ꯂꯥꯒꯤ ꯍꯧꯖꯤꯛ ꯃꯤ ꯂꯩꯅꯗ꯭ꯔꯕ ꯃꯤꯇꯩꯁꯤꯡꯒꯤ ꯌꯨꯝꯁꯤꯡ ꯃꯇꯝ ꯈꯔꯒꯤ ꯃꯅꯨꯡꯗꯗꯤ ꯑꯃꯠꯇ ꯂꯩꯕ ꯌꯥꯗꯕꯒꯤ ꯐꯤꯕꯝ ꯑꯗꯨ ꯁꯣꯏꯗꯅ ꯑꯣꯏꯔꯛꯀꯅꯤ ꯍꯥꯏꯔꯦ꯫